ꯀꯥꯝꯖꯣꯡ ꯗꯤꯁꯇ꯭ꯔꯤꯛꯀꯤ ꯃꯅꯨꯡ ꯆꯟꯅ ꯏꯟꯗꯣ ꯃ꯭ꯌꯥꯟꯃꯥꯔ ꯉꯝꯈꯩ ꯅꯛꯅ ꯂꯩꯕ ꯇꯥꯡꯈꯨꯜ ꯅꯥꯒꯥꯒꯤ ꯈꯨꯜꯁꯤꯡ ꯈꯨꯠꯂꯥꯏ ꯄꯥꯏꯕ ꯃꯤꯑꯣꯏꯁꯤꯡꯅ ꯃꯩ ꯊꯥꯗꯣꯛꯂꯝꯕ ꯊꯧꯗꯣꯛꯄꯨ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯃꯥꯏꯀꯩꯗꯒꯤ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯁ꯭ꯇꯦꯠ ꯑꯃꯗꯤ ꯁꯦꯟꯇ꯭ꯔꯦꯜ ꯂꯩꯉꯥꯛꯅ ꯆꯞ ꯆꯥꯕ ꯊꯧꯔꯥꯡ ꯂꯧꯈꯠꯇꯕꯅ ꯃꯤꯌꯥꯝꯗ ꯑꯋꯥꯕ ꯇꯥꯍꯟꯕꯅꯤ ꯍꯥꯏꯅ MPCCꯒꯤ ꯄ꯭ꯔꯁꯤꯗꯦꯟꯠ MLA Okram ꯏꯕꯣꯕꯤꯅ ꯃꯔꯥꯜ ꯁꯤꯈ꯭ꯔꯦ꯫ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯕꯟꯗ ꯉꯁꯤ ꯄꯥꯡꯊꯣꯛꯄ ꯄꯥꯎꯒꯤ ꯃꯤꯐꯝ ꯑꯃꯗ ꯑꯣꯀ꯭ꯔꯝ ꯏꯕꯣꯕꯤꯅ ꯍꯥꯏ, ꯀꯨꯝꯖꯥ 2017ꯇ ꯅꯝꯐꯨ ꯇꯧꯗꯨꯅ BJP ꯂꯩꯉꯥꯛ ꯁꯦꯝꯈꯤꯕ ꯅꯨꯃꯤꯠ ꯑꯗꯨꯗꯒꯤ ꯉꯁꯤ ꯐꯥꯎꯕ ꯅꯣꯡꯃ ꯀꯥꯡꯗꯅ ꯃꯅꯤꯄꯨꯔꯒꯤ ꯃꯐꯝ ꯀꯌꯥꯗ ꯀꯥꯡꯂꯨꯞ ꯐꯨꯔꯨꯞ ꯃꯁꯦꯜꯒꯤ ꯃꯔꯛꯇ ꯏꯔꯥꯡ ꯊꯣꯛꯇꯨꯅ ꯂꯥꯛꯂꯤ꯫ ꯁ꯭ꯇꯦꯠ ꯑꯁꯤꯗ ꯂꯣ ꯑꯦꯟ ꯑꯣꯔꯗꯔ ꯑꯁꯤ ꯀꯅꯥꯅ ꯉꯥꯛꯂꯤ ꯍꯥꯏꯕꯒꯤ ꯋꯥꯍꯪ ꯂꯥꯛꯂꯦ꯫ ꯃꯍꯥꯛꯅ ꯍꯥꯏ, ꯇ꯭ꯔꯣꯡꯂꯥꯎꯕꯒꯤ ꯊꯧꯗꯣꯛ ꯂꯣꯏꯔꯕ ꯃꯇꯨꯡ ꯎꯈ꯭ꯔꯨꯜ ꯂꯝꯕꯤꯗ ꯑꯃꯗꯤ ꯉꯔꯥꯡ ꯀꯥꯝꯖꯣꯡ ꯗꯤꯁꯇ꯭ꯔꯤꯛꯀꯤ ꯅꯥꯝꯂꯤ, ꯋꯥꯡꯂꯤ ꯑꯃꯗꯤ ꯆꯣꯔꯣ ꯈꯨꯜꯁꯤꯡꯗ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯕ, ꯌꯨꯝ ꯃꯩ ꯊꯥꯗꯣꯛꯂꯝꯕ, ꯂꯨꯠ ꯇꯧꯕꯒꯤ ꯊꯧꯗꯣꯛꯁꯤꯡ ꯊꯣꯛꯈ꯭ꯔꯦ꯫ ꯏꯟꯗꯣ ꯃ꯭ꯌꯥꯟꯃꯥꯔ ꯉꯝꯈꯩꯗ ꯂꯩꯔꯤꯕ ꯈꯨꯜꯁꯤꯡ ꯑꯁꯤꯒꯤ ꯑꯀꯣꯏꯕ ꯑꯃꯗꯤ ꯑꯅꯛꯄꯗ ꯑꯁꯥꯝ ꯔꯥꯏꯐꯜꯁꯀꯤ ꯀꯦꯝꯞ ꯑꯍꯨꯝ ꯂꯩ꯫ ꯃꯇꯧ ꯀꯔꯝꯅ ꯈꯨꯠꯂꯥꯏ ꯄꯥꯏꯕꯁꯤꯡꯅ ꯃꯐꯝ ꯑꯗꯨꯗ ꯌꯧꯁꯤꯜꯂꯛꯄ ꯉꯝꯂꯤꯕꯅꯣ ꯍꯥꯏꯕꯁꯤ ꯋꯥꯍꯪ ꯑꯃꯅꯤ꯫ ꯁ꯭ꯇꯦꯠ ꯑꯁꯤꯗ ꯑꯦꯛꯁꯇꯔꯅꯦꯜ ꯑꯦꯒ꯭ꯔꯦꯁꯟꯅ ꯃꯔꯝ ꯑꯣꯏꯔꯒ ꯏꯔꯥꯡ ꯊꯣꯛꯂꯕꯁꯨ ꯂꯩꯉꯥꯛ ꯄꯥꯏꯔꯤꯕꯁꯤꯡꯅ ꯃꯁꯥꯒꯤ ꯊꯧꯗꯥꯡ ꯈꯪꯅ ꯃꯤꯑꯣꯏꯕꯒꯤ ꯄꯨꯟꯁꯤ ꯑꯃꯗꯤ ꯂꯟ ꯊꯨꯝ ꯀꯟꯅꯕ ꯍꯣꯠꯅꯒꯗꯕꯅꯤ꯫ ꯊꯣꯛꯂꯤꯕ ꯊꯧꯗꯣꯛ ꯋꯥꯊꯣꯛ ꯈꯨꯗꯤꯡꯃꯛꯀꯤ ꯇꯦꯛꯆꯥꯛ ꯁ꯭ꯇꯦꯠ ꯑꯃꯗꯤ ꯁꯦꯟꯇꯔꯗ ꯄꯥꯜꯂꯤꯕ BJP ꯂꯩꯉꯥꯛꯅ ꯄꯨꯒꯗꯕꯅꯤ, ꯅꯥꯊꯩꯗꯨꯅ ꯆꯦꯟꯕ ꯌꯥꯔꯣꯏ ꯍꯥꯏꯅ ꯐꯣꯡꯗꯣꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ MPCCꯒꯤ ꯋꯥꯔꯀꯤꯡ ꯄ꯭ꯔꯁꯤꯗꯦꯟꯠ ꯚꯤꯛꯇꯔ ꯀꯩꯁꯤꯡꯒꯤ ꯃꯥꯏꯀꯩꯗꯒꯤꯁꯨ ꯏꯟꯗꯣ ꯃ꯭ꯌꯥꯟꯃꯥꯔ ꯉꯝꯈꯩ ꯅꯛꯅ ꯀꯥꯝꯖꯣꯡ ꯗꯤꯁꯇ꯭ꯔꯤꯛꯇ ꯍꯧꯖꯤꯛ ꯑꯣꯏꯔꯤꯕ ꯐꯤꯕꯝ ꯑꯁꯤꯒꯤ ꯃꯇꯥꯡꯗ ꯋꯥꯐꯝ ꯀꯌꯥ ꯊꯝꯈꯤ꯫ ꯃꯊꯧ ꯇꯥꯕ ꯊꯕꯛꯁꯤꯡ ꯄꯥꯏꯈꯠꯅꯕ ꯂꯩꯉꯥꯛꯀꯤ ꯄꯨꯛꯅꯤꯡ ꯆꯤꯡꯁꯤꯟꯈꯤ꯫ ꯐꯤꯕꯝꯁꯦ ꯀꯅꯥꯅ ꯔꯦꯁꯄꯣꯟꯁꯤꯕꯤꯂꯤꯇꯤ ꯗꯥꯏꯇꯁꯤ ꯂꯧꯔꯤꯕꯒꯦ? ꯀꯥꯝꯖꯣꯡ ꯗꯤꯁꯇ꯭ꯔꯤꯛꯁꯤꯗ ꯚꯤꯂꯦꯖ ꯑꯍꯨꯝꯁꯤ, ꯆꯣꯔꯣ, ꯑꯗꯒꯤ ꯅꯥꯝꯂꯤ, ꯋꯥꯡꯂꯤ, ꯃꯁꯤ 10 to 15 village including market ꯌꯥꯎꯅ ꯃꯩ ꯊꯥꯗꯣꯛꯑꯒ, ꯑꯗꯨ ꯀꯗꯥꯏꯗ ꯁꯦꯟꯇ꯭ꯔꯦꯜ ꯐꯣꯔꯁ ꯂꯩꯔꯤꯕ ꯑꯁꯥꯝ ꯔꯥꯏꯐꯜ ꯁ꯭ꯇꯦꯁꯟꯁꯦ ꯀꯥꯏꯀꯣ, ꯑꯗꯨꯒ ꯔꯣꯌꯦꯜ ꯑꯃꯁꯨꯡ ꯑꯁꯥꯝ ꯇꯨꯔꯦꯜ ꯑꯇꯣ ꯍꯥꯏꯔꯤꯕ ꯏꯟꯁꯤꯗꯦꯟ ꯊꯣꯛꯈ꯭ꯔꯤꯕ ꯃꯐꯝꯁꯦ, ꯃꯁꯤ ꯌꯥꯝꯅ ꯅꯛꯅ ꯃꯣꯏ ꯁ꯭ꯇꯦꯁꯟ ꯁꯦꯟꯇ꯭ꯔꯦꯜ ꯐꯣꯔꯁꯁꯤꯡꯁꯤ ꯃꯔꯥꯡ ꯀꯥꯏꯅ ꯁ꯭ꯇꯦꯁꯟ ꯇꯧꯔ ꯂꯩꯕꯅꯦ꯫ ꯀꯌꯥꯝ ꯀꯨꯏꯅ ꯑꯩꯈꯣꯏꯁꯤ ꯈꯥꯡꯅ ꯌꯦꯡꯉ ꯂꯩꯒꯅꯤ? ꯉꯔꯥꯡ ꯅꯍꯥꯟꯒꯤ ꯏꯟꯁꯤꯗꯦꯟ, ꯑꯗꯨꯒ ꯇꯣꯔꯣꯡꯂꯥꯎꯕꯒꯤ ꯏꯟꯁꯤꯗꯦꯟ, ꯀꯌꯥꯝ ꯀꯨꯏꯅ ꯌꯦꯡ ꯂꯩꯒꯗꯣꯏꯅꯣ? ꯃꯣꯏ ꯒꯨꯖꯔꯥꯠꯇ ꯊꯣꯛꯄ ꯇꯥꯔꯕ, UPꯗ ꯊꯣꯛꯄ ꯇꯥꯔꯕ, ꯑꯣꯔ ꯑꯦꯅꯤ ꯑꯗꯔ ꯁ꯭ꯇꯦꯠꯇ ꯊꯣꯛꯄ ꯇꯥꯔꯕ, ꯃꯣꯏ ꯀꯌꯥꯝ ꯀꯨꯏꯅ ꯌꯦꯡꯉ ꯂꯩꯒꯅꯤ? ꯄꯤꯛꯈ꯭ꯔꯕ ꯁ꯭ꯇꯦꯠꯁꯤꯗꯩꯗ ꯇꯧꯒꯦ ꯌꯥꯎꯅ ꯇꯧꯕ ꯍꯥꯏ, ꯅꯣꯏ ꯉꯥꯡꯅꯤꯡꯕꯉꯩ ꯉꯥꯡꯖꯧ, ꯇꯧꯅꯤꯡꯕꯉꯩ ꯇꯧꯖꯧ, let them suffer ꯍꯥꯏꯕꯒꯤ ꯃꯑꯣꯡꯁꯦ ꯁꯔꯀꯥꯔ ꯄꯥꯏꯃꯤꯟꯅꯔꯤꯕ, ꯑꯣꯅꯔꯦꯕꯜ MLAꯅ ꯐꯣꯔꯦꯟ ꯑꯦꯒ꯭ꯔꯦꯁꯟ ꯌꯧꯔꯛꯑꯦ ꯍꯥꯏꯔꯦ꯫ ꯐꯣꯔꯦꯟ ꯑꯦꯒ꯭ꯔꯦꯁꯟ ꯑꯣꯏꯕ ꯌꯥꯏ, ꯏꯟꯇꯔꯅꯦꯜ ꯑꯦꯒ꯭ꯔꯦꯁꯟ ꯑꯣꯏꯕ ꯌꯥꯏ, ꯏꯟ ꯑꯣꯜ ꯐ꯭ꯔꯟꯠꯇ꯫ ꯃꯁꯤꯒꯤ ꯂꯥꯏꯐ ꯑꯦꯟ ꯄ꯭ꯔꯣꯄꯔꯇꯤ ꯀꯥꯝꯖꯣꯡꯗ ꯑꯣꯏꯕ ꯌꯥꯏ, ꯍꯨ ꯅꯣꯁ, ꯍꯌꯦꯡ ꯏꯝꯐꯥꯜ ꯁꯣꯍꯣꯔꯗ ꯊꯣꯛꯄ ꯌꯥꯏ꯫ ꯃꯁꯤ ꯀꯅꯥꯒꯤ ꯗꯥꯏꯇꯅꯣ? ꯃꯁꯤ ꯏꯔꯦꯁꯄꯣꯟꯁꯤꯕꯜ ꯑꯣꯏꯕ ꯄꯣꯠ꯫ ꯌꯨꯅꯤꯌꯟ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯁꯦ ꯏꯀ꯭ꯋꯦꯜꯂꯤ ꯔꯦꯁꯄꯣꯟꯁꯤꯕꯜꯅꯦ꯫ ꯕꯣꯔꯗꯔꯁꯦ ꯃꯌꯥꯝꯅ ꯈꯪꯉꯤꯕꯅꯦ, ꯕꯔꯃꯥꯒ ꯏꯟꯗꯤꯌꯥꯒꯤ ꯕꯣꯔꯗꯔ ꯄꯣꯔꯁ ꯑꯣꯏꯕ ꯕꯣꯔꯗꯔ ꯑꯃꯅꯦ ꯍꯥꯏꯅ ꯈꯪꯉꯤ꯫ ꯀ꯭ꯋꯦꯁꯆꯟ ꯊꯝꯅꯤꯡꯕꯗꯤ ꯑꯁꯤꯗ ꯀꯅꯥꯅ ꯉꯥꯛꯄꯤꯒꯗꯧꯔꯤꯕꯅꯣ ꯑꯩꯈꯣꯏꯒꯤ ꯂꯝꯁꯦ? ꯑꯁꯥꯝ ꯔꯥꯏꯐꯜ ꯍꯥꯏꯔꯦ, ꯎꯅ ꯎꯅ ꯎꯗꯕ ꯁꯥꯕ, ꯈꯪꯅ ꯈꯪꯅ ꯈꯪꯗꯕ ꯁꯥꯕ꯫ ꯆꯣꯔꯣ, ꯀꯥꯀꯥ, ꯅꯥꯝꯂꯤ ꯃꯌꯥꯝꯁꯦ ꯑꯁꯤꯗ ꯂꯩꯕ꯫ ꯑꯥꯗ ꯒꯥꯔꯤ ꯆꯠꯄ ꯐꯥꯎꯕ ꯂꯩꯕꯅꯦ꯫ ꯑꯗꯨꯗ ꯀꯃꯥꯏꯅ ꯑꯁꯥꯝ ꯔꯥꯏꯐꯜꯅ ꯔꯤꯌꯦꯛ ꯇꯧꯕ ꯉꯝꯒꯅꯤ? ꯁꯦꯟꯇ꯭ꯔꯦꯜ ꯒꯚꯔꯟꯃꯦꯟꯠꯅ ꯗꯤꯄ꯭ꯂꯣꯏ ꯇꯧꯗꯦ ꯍꯥꯏꯔꯁꯨ ꯀꯔꯤꯒꯤꯗꯃꯛꯇ ꯁ꯭ꯇꯦꯠ ꯒꯚꯔꯟꯃꯦꯟꯠꯀꯤ ꯁꯤꯐꯥꯏ ꯊꯥꯕ ꯉꯝꯗꯕꯅꯣ, ꯗꯤꯄ꯭ꯂꯣꯏ ꯇꯧꯕ ꯉꯝꯗꯕꯅꯣ? ꯑꯟꯑꯥꯔꯝꯗ ꯄꯨꯂꯤꯁ ꯄꯔꯁꯅꯦꯜ ꯃꯉꯥ ꯃꯉꯥ, ꯇꯔꯨꯛ ꯇꯔꯨꯛ, 10 10, 10 10 ꯀꯃꯥꯏꯅ ꯂꯣ ꯑꯦꯟ ꯑꯣꯔꯗꯔ ꯃꯦꯟꯇꯦꯟ ꯇꯧꯒꯗꯕꯅꯣ? ꯁꯤꯔꯤꯌꯁꯂꯤ ꯀꯩꯅꯣ ꯇꯧꯅꯤꯡꯉꯦ꯫ ꯒꯚꯔꯟꯃꯦꯟꯠꯕꯨ ꯑꯁꯤꯒꯤ ꯔꯦꯁꯄꯣꯟꯁ ꯊꯨꯕꯃꯛꯇ ꯄꯤꯍꯟꯅꯤꯡꯉꯦ꯫